ꯇꯧꯔꯤꯖꯣ ꯀꯔꯤ ꯇꯧ ꯆꯪꯉꯛꯏꯅꯣ ꯍꯥꯏꯕꯅꯤꯗ ꯇꯨꯃꯤꯟ ꯂꯩꯌꯨꯀꯣ ꯊꯥꯗꯣꯛꯀꯦ ꯏꯅ ꯃꯔꯣꯝ ꯇꯟꯕꯅꯦ ꯅꯪꯅ ꯃꯔꯣꯝ ꯆꯪꯅꯤꯡꯕꯅꯦ ꯁꯩꯇ ꯏꯕꯣ ꯄꯦꯜꯂꯦ ꯉꯥꯒ ꯐꯥꯗꯧꯕ ꯇꯜꯂꯤ ꯃꯣꯏ ꯃꯌꯥꯝꯁꯦ ꯆꯪꯉꯤ ꯈꯟꯕꯗ ꯅꯃꯤꯠ ꯅꯅꯥꯗꯣ ꯎꯗ꯭ꯔꯥ ꯍꯥꯏꯕꯅꯤꯗ ꯁꯤꯗ ꯂꯨ ꯂꯩ ꯆꯪꯕ ꯌꯥꯔꯣꯏ ꯑꯩꯁꯦ ꯄꯠ ꯇꯧ ꯆꯪꯁꯤꯜꯂꯦ ꯑꯩꯉꯣꯟꯗꯁꯨ ꯃꯊꯥ ꯁꯥꯕ ꯁꯤ ꯄꯨꯔꯥ ꯊꯕꯛ ꯑꯃꯅꯦꯕ ꯁꯤ ꯐꯔꯣꯏꯗꯧꯔꯤ ꯑꯁꯤ ꯀꯗꯥꯏꯗ ꯂꯪꯊꯣꯛꯈꯤꯅꯤ ꯇꯧꯔꯤꯁꯦ ꯃꯁꯤ ꯁꯤꯗ ꯇꯧꯔꯒꯦ ꯁꯥꯏ ꯈꯔ ꯀꯣꯛꯄꯁꯤꯗ ꯊꯝꯃꯒꯦ ꯊꯥꯗꯣꯛꯄꯁꯦ ꯃꯥꯅ ꯆꯦꯟꯈꯤꯕꯁꯤ ꯌꯦꯡꯁꯤꯀꯣ ngara tau bare roje ko jala taiba yaldreda yaldre tingaba saina labuk yoramani nang maro ꯑꯩꯇ ꯄꯦꯜꯂꯕꯅꯤ rin pha lên này